ꯋꯦꯅꯁꯗꯦꯒꯤ ꯑꯩꯈꯣꯏꯅ ꯍꯧꯖꯤꯛ ꯌꯦꯡꯗꯣꯏꯁꯦ ꯀꯩꯀꯩ ꯂꯩꯒꯦ, ꯀꯔꯤꯌꯔꯗ ꯀꯔꯤ ꯀꯔꯤ ꯂꯩ ꯍꯟꯗꯛ ꯊꯥꯁꯤꯗ, ꯑꯗꯒꯤ ꯐꯥꯏꯅꯥꯟꯁꯤꯌꯦꯜ ꯄꯩꯁꯥ ꯅꯨꯡꯁꯥ ꯐꯥꯏꯅꯥꯟꯁꯤꯌꯦꯜ ꯁ꯭ꯇꯦꯇꯁ ꯀꯃꯥꯏꯅ ꯂꯩ, ꯑꯗꯨꯒ ꯂꯥꯁꯇ ꯅꯨꯡꯁꯤ ꯅꯨꯡꯉꯣꯟꯒꯤꯗ ꯀꯃꯥꯏꯅ ꯂꯩ, ꯁꯤ ꯑꯍꯨꯝꯁꯦ ꯌꯦꯡꯉꯁꯦꯕꯀꯣ. ꯑꯍꯥꯟꯕꯗ ꯑꯩꯈꯣꯏꯒꯤ ꯂꯩꯔꯤꯁꯦ ꯀꯔꯤꯌꯔꯅꯤ. ꯀꯔꯤꯌꯔꯗ ꯇꯥꯔꯤꯁꯦ ꯑꯦꯁ ꯑꯣꯐ ꯔꯣꯗꯁꯦ ꯑꯣꯟꯅ ꯇꯩꯅꯅ ꯇꯥꯔꯦ ꯑꯦꯁ ꯑꯣꯐ ꯋꯥꯟꯁꯁꯦ ꯀꯣ. ꯔꯤꯚꯔꯁꯇ ꯇꯥꯔꯕꯅꯤꯅ ꯍꯟꯗꯛꯁꯦ ꯊꯕꯛ ꯏꯪꯈꯥꯡꯒꯤ ꯃꯇꯥꯡꯁꯤꯗ ꯗꯥꯎꯗꯤ ꯄꯤꯔꯝꯕꯅꯦꯕꯀꯣ. ꯗꯥꯎ ꯄꯤꯔꯝꯃꯒꯁꯨ ꯍꯟꯗꯛꯀꯤ ꯊꯥꯁꯤꯗ ꯁꯤꯁꯤꯡꯁꯦ ꯇꯧꯔꯨꯕꯗ ꯑꯅꯧꯕ ꯑꯃ ꯍꯧꯒꯦ ꯉꯝꯗꯕ ꯍꯥꯏꯇꯥꯔꯦꯀꯣ. ꯑꯗꯨꯒꯨꯝꯕꯒꯤ ꯐꯤꯕꯝꯗꯅꯤ ꯂꯩꯔꯤꯁꯤ. ꯗ ꯋꯥꯔꯜꯁꯨ ꯇꯥꯏ, 2 of rods, 4 of rods, 6 of rods. ꯑꯣꯀꯦ, ꯍꯟꯗꯛꯁꯦ ꯑꯦꯐꯔꯠ ꯌꯥꯝꯅ ꯊꯥꯗꯧ ꯍꯥꯏꯕ ꯊꯥ ꯑꯣꯏꯗꯣꯏꯅꯦꯕꯀꯣ. ꯔꯣꯗꯁ ꯉꯥꯛꯇ ꯇꯥꯔꯦ, ꯋꯥꯟꯁ ꯉꯥꯛꯇ. ꯁꯤꯒꯤ ꯋꯥꯟꯁꯀꯤ ꯃꯤꯅꯤꯡꯁꯦ ꯐꯤꯖꯤꯀꯦꯜ ꯑꯦꯐꯔꯠ ꯊꯥꯗꯕ ꯍꯥꯏꯕꯅꯦꯕ. ꯍꯟꯗꯛꯀꯤ ꯊꯥꯁꯤꯗ ꯍꯣꯠꯅꯔꯣ, ꯑꯗꯨꯒ ꯃꯊꯪꯒꯤ ꯊꯥ ꯅꯠꯇ꯭ꯔꯒ ꯃꯈꯥ ꯇꯥꯕꯗ ꯐꯣꯜ ꯂꯥꯛꯀꯅꯤ ꯍꯥꯏꯕꯅꯦꯕꯀꯣ. ꯋꯦꯅꯁꯗꯦꯒꯤ ꯍꯟꯗꯛ ꯊꯥꯗ ꯇꯥꯔꯤꯁꯦ. ꯀꯔꯤꯌꯔꯁꯤꯗ ꯄ꯭ꯂꯥꯅꯤꯡ ꯇꯧꯕꯤꯔꯣ, ꯇꯧꯗꯧꯕ ꯇꯧꯕꯤꯔꯣ, ꯑꯦꯐꯔꯠ ꯊꯥꯗꯕꯤꯔꯣ ꯀꯣ. ꯍꯣꯠꯅꯗꯧꯕꯗꯣ ꯍꯣꯠꯅꯕꯤꯔꯣ. ꯑꯗꯨꯕꯨ ꯔꯤꯖꯜꯇꯤ ꯍꯟꯗꯛ ꯊꯥꯗ ꯁꯣꯏꯗꯅ ꯐꯪꯒꯅꯤ ꯍꯥꯏꯕꯗꯤ ꯂꯩꯇꯦꯕꯀꯣ. ꯍꯟꯗꯛ ꯊꯥꯁꯤꯗ ꯍꯣꯠꯅꯕꯒꯤ ꯊꯥꯅꯤ. ꯑꯗꯨꯅꯤ ꯂꯩꯔꯤꯁꯦ. ꯍꯣꯠꯅꯔꯒꯗꯤ ꯗꯥꯎ ꯄꯤꯔꯤ ꯁꯤꯅꯦꯕꯀꯣ. ꯄꯣꯡꯊꯣꯛ ꯆꯥꯎꯊꯣꯛꯄꯁꯤ ꯈꯔ ꯇꯧꯗꯕꯅꯗꯤ ꯐꯩꯀꯣ. ꯄꯣꯡꯊꯣꯛꯄ ꯆꯥꯎꯊꯣꯛꯄꯁꯤꯅ ꯄꯣꯡꯊꯣꯛꯄ ꯆꯥꯎꯊꯣꯛꯄ ꯍꯥꯏꯗꯤ ꯊꯕꯛ ꯑꯃ ꯇꯧꯕꯗꯁꯨ ꯉꯥꯏꯔꯦ. ꯑꯗꯨꯝ ꯀꯩꯁꯨ ꯈꯟꯗꯅ ꯑꯩꯅ ꯄꯥꯝꯃꯤꯕ ꯄꯣꯠꯇꯣ ꯌꯧꯅꯕ ꯍꯣꯠꯅꯔꯒ ꯇꯧꯔꯗꯤ ꯐꯕꯀꯣ. ꯑꯗꯨ ꯅꯠꯇꯅ ꯑꯩꯅ ꯁꯤ ꯀꯩꯗꯧ ꯇꯧꯖꯗꯣꯏꯅꯣ ꯀꯥꯏꯅ ꯈꯟꯕ ꯋꯥꯈꯜꯂꯣꯟ ꯀꯣ. ꯑꯩ ꯑꯇꯣꯞꯄ ꯄꯥꯝꯕꯩ ꯃꯌꯥꯝ ꯂꯩ, ꯁꯤ ꯈꯛꯇ ꯅꯠꯇꯦ ꯀꯥꯏꯅ ꯑꯗꯨꯃꯥꯏꯅ ꯄꯣꯡꯊꯣꯛ ꯆꯥꯎꯊꯣꯛꯄ ꯂꯩꯔꯒꯗꯤ ꯂꯝꯕꯤꯁꯦ ꯁꯨꯝ ꯃꯝꯁꯤꯜꯂꯛꯀꯅꯦꯕ, ꯀꯔꯤꯌꯔ ꯂꯥꯏꯟꯁꯤꯗ ꯄꯥꯝꯖꯔꯤꯕ ꯂꯝꯕꯤ ꯆꯠꯅꯤꯡꯕꯁꯦ. ꯑꯗꯨꯅꯤ ꯇꯥꯔꯤꯁꯦ. ꯁꯥꯇ꯭ꯔꯁꯤꯡꯒꯤ ꯑꯣꯏꯅꯁꯨ ꯍꯧꯖꯤꯛꯁꯦ ꯀꯔꯤꯌꯔꯒꯤ ꯌꯦꯡꯕꯗ ꯁꯥꯇ꯭ꯔꯁꯤꯡꯒꯤ, ꯑꯗꯩꯗꯤ ꯖꯣꯕ ꯊꯤꯔꯤꯕꯁꯤꯡꯒꯤ, ꯑꯃꯁꯨꯡ ꯖꯣꯕ ꯇꯧꯔꯤꯕꯁꯤꯡꯒꯤ ꯀꯣ, ꯃꯣꯏ ꯁꯤ ꯁꯦꯛꯁꯟ ꯑꯍꯨꯝꯁꯦ ꯈꯥꯏꯗꯣꯛꯆꯔꯦ ꯀꯔꯤꯌꯔꯗ. ꯁꯥꯇ꯭ꯔꯁꯤꯡꯒꯤꯁꯨ ꯍꯟꯗꯛꯁꯤꯗ ꯃꯦꯕꯤ ꯅꯦꯛꯁꯠ ꯏꯌꯔꯒꯨꯝꯕꯗ ꯀꯣ 10-12ꯁꯤꯡꯒꯤꯗ ꯄꯥꯝꯖꯕ ꯂꯥꯏꯟ ꯑꯃ ꯂꯩꯔꯝꯒꯅꯤ, ꯑꯗꯨꯗ ꯑꯦꯄ꯭ꯂꯥꯏ ꯇꯧꯕ ꯉꯝꯅꯕ. ꯑꯗꯒꯤ ꯒ꯭ꯔꯦꯖꯨꯑꯦꯁꯟ ꯍꯥꯏꯗꯤ ꯍꯧꯖꯤꯛ ꯕꯦꯆꯂꯔꯁ ꯇꯧꯔꯤꯕ, ꯃꯥꯁꯇꯔꯁ ꯇꯧꯔꯤꯕ, ꯍꯥꯏꯗꯤ ꯁꯥꯇ꯭ꯔ ꯑꯃꯒꯤ ꯄꯨꯟꯁꯤꯗ ꯍꯤꯡꯉꯤꯕꯁꯤꯡꯁꯤꯒꯤꯗꯃꯛꯇ ꯍꯥꯏꯔꯒꯗꯤ ꯃꯣꯏꯁꯦ ꯍꯟꯗꯛꯀꯤ ꯍꯧꯖꯤꯛꯁꯦ ꯍꯣꯠꯅꯕꯒꯤ ꯊꯥꯅꯤ, ꯍꯣꯠꯅꯕꯒꯤ ꯃꯇꯝꯅꯤ. ꯍꯣꯠꯅꯕ ꯍꯥꯏꯗꯤ ꯑꯦꯐꯔꯠ ꯊꯥꯗꯗꯧꯕ ꯃꯇꯝꯗ ꯊꯥꯗꯕꯤꯔꯣ ꯁꯤꯅꯦꯕ. ꯍꯧꯖꯤꯛꯁꯦ ꯊꯥꯗꯕꯗ ꯃꯍꯩ ꯆꯥꯒꯗꯕ ꯃꯇꯝ ꯑꯣꯏꯌꯦꯕ. ꯑꯗꯨꯅꯦꯕꯀꯣ. ꯖꯣꯕ ꯁꯤꯀꯔꯁꯤꯡꯒꯤꯅ ꯍꯟꯗꯛꯁꯤꯗ ꯊꯕꯛ ꯁꯣꯏꯗꯅ ꯐꯪꯒꯅꯤ ꯍꯥꯏꯕꯁꯤꯗꯤ ꯂꯩꯇꯦꯕꯀꯣ. ꯍꯟꯗꯛꯀꯤ ꯊꯥꯁꯤꯗꯗꯤ ꯍꯣꯠꯅꯕ, ꯑꯗꯒꯤ ꯑꯅꯧ ꯑꯅꯧꯕ ꯊꯤꯔꯒꯁꯨ ꯑꯅꯧꯕꯗꯨꯗ ꯈꯣꯡ ꯊꯥꯡꯖꯟꯕꯗꯤ ꯌꯥꯈꯤꯔꯣꯏꯕꯀꯣ. ꯑꯅꯧꯕ ꯂꯝꯕꯤ ꯀꯔꯤ ꯀꯔꯤ ꯂꯩꯒꯦ ꯍꯥꯏꯕꯅ ꯌꯦꯡꯁꯤꯟꯕꯗꯤ ꯀꯩꯁꯨ ꯀꯥꯏꯗꯦ. ꯀꯔꯤ ꯀꯔꯤ ꯂꯩ ꯈꯣꯠꯂꯤ, ꯑꯩꯅ ꯇꯧꯁꯟꯕ ꯌꯥꯕ ꯀꯔꯤ ꯂꯩꯒꯦ ꯍꯥꯏꯕꯗꯨꯗꯤ ꯌꯦꯡꯊꯣꯛꯄꯤꯕ ꯐꯩ. ꯑꯗꯨ ꯅꯠꯇꯅ ꯑꯅꯧꯕ ꯃꯐꯝꯗ ꯈꯣꯡꯗꯥꯕꯗ ꯗꯥꯎꯁꯦ ꯄꯤꯗ꯭ꯔꯤ ꯍꯧꯖꯤꯛꯀꯤ ꯑꯣꯏꯅꯀꯣ. ꯖꯁ ꯄ꯭ꯂꯥꯅꯤꯡꯗꯪ ꯇꯧꯕꯤꯔꯣ. ꯍꯧꯖꯤꯛ ꯖꯣꯕ ꯇꯧꯔꯤꯕꯁꯤꯡꯒꯤ, ꯏꯟꯗꯤꯕꯤꯖꯨꯋꯦꯜꯁꯤꯡꯒꯤꯅ ꯀꯃꯥꯏꯅ ꯂꯩꯒꯦ ꯍꯥꯏꯕꯗ ꯑꯣꯀꯦ, ꯍꯟꯗꯛꯀꯤ ꯊꯥꯁꯤꯗ ꯄ꯭ꯔꯣꯃꯣꯁꯟ ꯀꯩꯀꯥ ꯑꯗꯨꯒꯨꯝꯕ ꯀꯩꯝ ꯂꯩꯇꯦ ꯀꯣ. ꯑꯗꯒꯤ ꯑꯅꯧꯕ ꯊꯕꯛ ꯌꯦꯡꯅꯤꯡꯕ ꯈꯣꯠꯅꯤꯡꯕꯁꯨ, ꯍꯥꯏꯗꯤ ꯂꯩꯔꯤꯕ ꯁꯤꯆꯨꯋꯦꯁꯟꯁꯤꯗꯒꯤꯅꯦ ꯈꯣꯡꯁꯦ ꯀꯥꯟꯊꯣꯛꯄ ꯉꯝꯗꯕ ꯁꯤꯅꯦꯕꯀꯣ ꯍꯧꯖꯤꯛ ꯂꯩꯔꯤꯁꯦ. ꯀꯥꯟꯊꯣꯛꯅꯤꯡꯉꯒꯁꯨ ꯀꯥꯟꯊꯣꯛꯄ ꯉꯝꯈꯤꯔꯣꯏꯕ. ꯑꯗꯨ ꯁꯤ ꯉꯝꯗꯕꯒꯤ ꯃꯔꯝꯁꯨ ꯍꯟꯗꯛꯀꯤ ꯊꯥꯁꯤꯗ ꯄ꯭ꯂꯥꯅꯤꯡ ꯇꯧꯕꯒꯤ ꯊꯥ. ꯈꯤꯇꯪꯁꯨ ꯑꯦꯟꯖꯣꯏꯃꯦꯟ ꯇꯧꯊꯣꯛꯄꯤꯌꯨ, ꯑꯗꯨꯒ ꯄ꯭ꯂꯥꯅꯤꯡ ꯇꯧꯔꯒ ꯃꯊꯪ ꯊꯥꯗ ꯑꯣꯏꯅ ꯗꯥꯎꯁꯤ ꯌꯦꯡꯉꯒ ꯁ꯭ꯇꯦꯞꯁꯦ ꯂꯧꯁꯤ. ꯑꯗꯣ ꯍꯟꯗꯛ ꯊꯥꯒꯤ ꯑꯣꯏꯅꯗꯤ ꯑꯗꯨꯒꯤ ꯁ꯭ꯇꯦꯞꯁꯦ ꯍꯧꯖꯤꯛꯁꯦ ꯄꯤꯗ꯭ꯔꯤ. ꯍꯧꯖꯤꯛꯁꯦ ꯖꯁꯠ ꯄ꯭ꯔꯤꯄꯦꯔꯦꯁꯟꯒꯤ ꯃꯇꯝ ꯄꯤꯕꯤꯕ ꯑꯗꯨꯃꯥꯏꯅꯅꯦꯕꯀꯣ ꯂꯩꯔꯤꯁꯦ ꯀꯔꯤꯌꯔꯒꯤ. ꯑꯗꯨꯅꯤ ꯃꯈꯥꯗ ꯐꯥꯏꯅꯥꯟꯁꯤꯌꯦꯜ ꯁꯤꯆꯨꯋꯦꯁꯟꯁꯤ ꯀꯃꯥꯏꯅ ꯂꯩꯔꯤ, ꯄꯩꯁꯥ ꯅꯨꯡꯁꯥꯒꯤ ꯃꯇꯥꯡꯁꯤꯗ ꯀꯃꯥꯏꯅ ꯂꯩꯔꯤ ꯍꯥꯏꯕꯗꯤ ꯌꯦꯡꯉꯁꯤ. ꯗ ꯆꯦꯔꯤꯌꯠ ꯍꯥꯏꯕꯁꯦ ꯇꯥꯔꯦꯕꯀꯣ. ꯗ ꯆꯦꯔꯤꯌꯠ ꯍꯥꯏꯕꯁꯦ ꯂꯝꯕꯤ ꯆꯠꯄꯁꯦ ꯋꯥꯔꯤꯅꯤ, ꯁꯨꯝ ꯆꯠꯂꯝꯕ ꯈꯣꯡꯆꯠꯁꯦ ꯇꯛ ꯂꯦꯞꯄꯛꯄ ꯍꯥꯏꯕꯅꯦꯕꯀꯣ. ꯄꯩꯁꯥ ꯅꯨꯡꯁꯥꯒꯤꯗ ꯑꯣꯀꯦ, ꯄꯩꯁꯥꯁꯦ ꯌꯥꯝ ꯀꯟꯅ ꯋꯥꯕꯁꯨ ꯅꯠꯇꯦ, ꯑꯗꯨꯕꯨ ꯆꯦꯛꯁꯤꯟꯅ ꯁꯤꯖꯤꯟꯅꯕꯤꯌꯨ ꯍꯥꯏꯔꯦꯀꯣ. ꯍꯟꯗꯛꯀꯤ ꯊꯥꯁꯤda ꯄꯩꯁꯥ ꯅꯨꯡꯁꯥꯒꯤ ꯃꯇꯥꯡꯗ ꯃꯤ ꯈꯟꯅꯕ ꯍꯥꯏꯁꯦ ꯁꯨꯝ ꯉꯪꯈꯠꯅꯕ ꯍꯥꯏꯇꯥꯔꯦꯀꯣ. ꯑꯗꯨꯒꯨꯝꯕ ꯈꯔꯁꯨ ꯂꯩꯌꯦꯕꯀꯣ. ꯑꯗꯨꯗꯨꯅ ꯄꯩꯁꯥꯒꯤ ꯃꯇꯥꯡꯗ ꯌꯥꯔꯤꯈꯩ ꯀꯩꯒꯨꯝꯕ ꯁꯣꯝꯅ ꯈꯟꯅ ꯆꯩꯅꯕ ꯃꯤ, ꯍꯥꯏꯗꯤ ꯈꯟꯅ ꯆꯩꯅꯕ ꯄꯥꯝꯗꯕ ꯃꯤ ꯑꯣꯏꯔꯒꯗꯤ ꯈꯟꯅꯗꯅꯕꯁꯨ ꯍꯣꯠꯅꯕꯤꯔꯣ. ꯈꯤꯇꯪꯗꯤ ꯌꯥꯅꯗꯕ ꯈꯣꯠꯇꯕ ꯈꯔ ꯑꯗꯨꯒꯨꯝꯕ ꯂꯩꯔꯛꯄꯒꯤ ꯆꯥꯟꯁꯁꯦ ꯈꯔ ꯋꯥꯡꯉꯦꯕꯀꯣ ꯄꯩꯁꯥ ꯅꯨꯡꯁꯥꯒꯤ ꯃꯇꯥꯡꯁꯤꯗ ꯍꯟꯗꯛꯀꯤ ꯊꯥꯁꯤꯗ. ꯑꯗꯨꯅꯤ. ꯑꯗꯨꯒ ꯑꯣꯀꯦ, ꯄꯩꯁꯥꯁꯦ ꯈꯤꯇꯪ ꯆꯦꯛꯁꯤꯟꯅ ꯁꯤꯖꯤꯟꯅꯕꯤꯌꯨ, ꯑꯗꯨꯕꯨꯇꯪ ꯇꯥꯏꯀꯣ. ꯌꯥꯝ ꯀꯟꯅ ꯑꯇꯩ ꯑꯀꯟꯕ ꯂꯩꯗꯅꯀꯣ. ꯄꯩꯁꯥ ꯑꯗꯨꯒꯩ ꯂꯥꯛꯀꯅꯤ ꯅꯠꯇ꯭ꯔꯒ ꯄꯩꯁꯥ ꯑꯗꯨꯒꯩ ꯆꯠꯀꯅꯤ ꯑꯗꯨꯃꯛꯇꯤ ꯂꯩꯇꯦꯕ. ꯑꯗꯨ ꯄꯩꯁꯥꯁꯦ ꯆꯦꯛꯁꯤꯟꯅ ꯁꯤꯖꯤꯟꯅꯕꯤꯌꯨ ꯁꯤꯅꯦꯕꯀꯣ ꯍꯟꯗꯛꯀꯤ ꯊꯥꯁꯤꯗ ꯂꯩꯔꯤꯁꯦ. ꯄꯩꯁꯥꯒꯤ ꯃꯇꯥꯡꯗ ꯃꯤ ꯉꯪꯈꯠꯅꯕ ꯈꯣꯠꯅꯕ ꯈꯔ ꯅꯨꯡꯉꯥꯏꯅꯗꯕ ꯂꯥꯛꯄ ꯌꯥꯏ. ꯑꯗꯨꯅ ꯑꯗꯨꯁꯨ ꯈꯤꯇꯪ ꯌꯦꯡꯉꯒ ꯋꯥ ꯉꯥꯡꯕ ꯈꯣꯠꯄꯗ ꯈꯤꯇꯪ ꯄꯩꯁꯥ ꯅꯨꯡꯁꯥꯒꯤ ꯋꯥꯕꯨ ꯑꯣꯏꯔꯗꯤ ꯈꯤꯇꯪ ꯌꯦꯡꯉꯒ ꯉꯥꯡꯕꯤꯔꯣ ꯍꯟꯗꯛꯀꯤ ꯊꯥꯁꯤꯗꯀꯣ. ꯑꯗꯨꯅꯤ. ꯑꯗꯨꯒ ꯃꯈꯥ ꯇꯥꯅ ꯂꯚꯀꯤꯁꯦ ꯑꯅꯤ ꯊꯣꯛꯅꯗꯤ ꯌꯦꯡꯉꯅꯤꯀꯣ. ꯁꯤꯡꯒꯜꯁꯤꯡꯒꯤ ꯑꯃ, ꯑꯗꯨꯒ ꯀꯄꯜꯁꯤꯡꯒꯤ ꯑꯃ. ꯑꯗꯣ ꯁꯤꯡꯒꯜꯗ ꯂꯩꯔꯤꯕꯁꯤꯡꯒꯤ ꯍꯧꯖꯤꯛ ꯑꯍꯥꯟꯕꯗ ꯄꯥꯖꯔꯛꯑꯒꯦ. ꯁꯤꯡꯒꯜꯒꯤ ꯂꯩꯔꯤꯁꯦ
regret haibasina main theme oirebako aigi nungshibase pirage hanadi laireba pirage haibadi I'm ready to love sinebako adubu hojikse loneliness yamna ka hena phawrpoi mong tawe ko handaki thasida mamang thada su phawramba ya handa thasu adubu partnership yamna pamak pami amaga phajana nungsi jana loinaraga atai edi mi atai couple ga uraga mingodadi chindadi haidokta adu thamoidadi jealousy ga phawbudo aschum chaksaba ga phawbudo aisu akaknaba haidi yamna ai committed oiraba mi ama pami kaina khalakpa tanja oyeba ko handakse adubu handaki thasida mi anoba changkani habagi sidi udeba ko changaga su tunggoina chakadaba mi di chang khiroiba handaki thasida ando lairisi queen of cups nushibado I'm ready to give love oiraga su nungsiba piba khatana te nungsiba accept tawbu changi receive tawbu changi nungsiba do balance tawraga kuina sanga laibudu suni ko changi je nungsinabada duduna handaki thasima di adugi mami se ude dum ingna chikna di laigani kasu akaiba dugumba di laitebo ko single jinge adubu hojik se just upper level just surface level gi flirting gumba haitare ko adugumba mi ga di khara di thengnarani flirting yam tawna ba khona ba di khara di tawrani adubu odai hen badi tadebo ko single jinge andani couple jinge mu yenga je hojik relationship te laiba individual singe ko five of cups sigi main theme sida laise okay handaki thasida mid kitang yamakpa kholakpa adugumba gi phibam situation je laiko maybe ano mi ama lambi langkhang da thengna bani khande natra hana gi hojik khangna na hana gi ex komba hana somna pam gi ba mi ama gumba hek paw phor pumba hai tari ne ko adugumba thokpa kanda paw phawna rubadagi sum kitang distraction chakhibadagi soige tawbada yam kana soiba makti tadeba adubu yamna nungaina da relationship da isana dang aidi isai songi partner na khangdraga so wednesday singi partner na khangdraga so nungsinai mi duna khangdraga so ithanda da regret yam leibudo aise du tawam da di phadawni kana ga aidi chumna chali gaidi phaidana niyom chumna chali gaidi duna kaina chumno kaina lalino aise karamba da chattoino aise ex amu halaiba ex ya ina hena nungsi na traga hoji khangni jina hena nungsira adune laisi aduna handak se kitang distraction ama lakani adu lakpasida kitang asoiba khara tawge tawba natraga tawhowdaba tawgedi tawbagi isai thanda nungaijadaba adugum khara lei heart break misunderstanding khara lei maybe partner duna khangpasu yai ko adagi kitang sauna khonaba aduna kitang section biro somgi adumba ex natraga phana khanjagiba mi laaga ju yam kana paw biro no kaina da sijina sum nungsinabada akaiba porkpagi phibam sida leyebo ko to kaigumba hojik nungsinai do kai kaina ningati aduna topa case oigre sorry duni leise wednesday gi mathang thursday gi tors